ꯉꯁꯤ ꯌꯥꯏꯐꯔꯕ ꯂꯩꯃ ꯏꯕꯨꯡꯉꯣꯒꯤ 136ꯁꯨꯕ ꯃꯄꯣꯛ ꯅꯨꯃꯤꯠ, ꯊꯧꯕꯥꯜꯒꯤ 22ꯅꯤ ꯄꯥꯟꯕ ꯅꯨꯃꯤꯠ ꯑꯁꯤꯗ ꯉꯁꯤꯒꯤ ꯊꯥꯡꯕꯜꯗ ꯂꯦꯡꯁꯤꯟꯕꯤꯔꯤꯕ ꯂꯝꯗꯝ ꯑꯁꯤꯒꯤ ꯑꯄꯣꯛꯄ ꯃꯔꯨꯞ ꯊꯧꯁꯝ ꯃꯁꯥꯒꯤ ꯏꯌꯥꯝꯕ ꯀꯨꯃꯥꯔ, ꯉꯁꯤꯒꯤ ꯆꯤꯐ ꯒꯦꯁ ꯑꯣꯏꯅ ꯂꯦꯡꯁꯤꯟꯕꯤꯔꯤꯕ ꯈꯨꯔꯨꯝꯖꯔꯤ꯫ ꯃꯊꯪꯗ ꯗ ꯌꯨꯅꯤꯚꯔꯁꯦꯜ ꯃꯤꯇꯩ ꯅꯦꯁꯅꯦꯜ ꯐꯣꯔꯝ, ꯃꯥꯂꯦꯝ ꯃꯤꯇꯩ ꯏꯔꯨꯞꯀꯤ ꯆꯩꯔꯥꯛꯀꯤ ꯄ꯭ꯔꯁꯤꯗꯦꯟ ꯏꯔꯣꯝ ꯄꯥꯈꯪꯕ ꯏꯀꯣꯛꯅꯧꯅ ꯈꯣꯏꯔꯝꯖꯔꯤ꯫ ꯂꯝꯂꯦꯜ ꯂꯝꯗꯝ ꯁꯤꯡꯖꯃꯩ ꯊꯣꯉꯥꯝ ꯂꯩꯀꯥꯏꯗꯒꯤ ꯊꯣꯉꯥꯝ ꯁꯥꯃꯨ ꯏꯌꯥꯝꯕꯕꯨꯁꯨ ꯏꯀꯣꯛꯅꯧꯅ ꯈꯣꯏꯔꯝꯖꯔꯤ꯫ ꯂꯣꯏꯅꯅ ꯍꯧꯖꯤꯛꯃꯛꯇꯤ ꯌꯧꯕꯤꯔꯛꯇ꯭ꯔꯤꯕ ꯑꯩꯒꯤ ꯏꯆꯥ ꯏꯕꯨꯡꯉꯣ MIUꯒꯤ ꯗꯤꯟ ꯑꯦꯟ ꯄ꯭ꯔꯣꯐꯦꯁꯔ, ꯉꯁꯤꯒꯤ ꯒꯦꯁ ꯑꯣꯏꯅ ꯂꯦꯡꯁꯤꯟꯕꯤꯕ ꯏꯕꯨꯡꯉꯣ, ꯑꯃꯗꯤ ꯁꯥꯃꯔꯨꯞ ꯊꯧꯁꯝ ꯃꯁꯥꯒꯤ ꯄ꯭ꯔꯁꯤꯗꯦꯟ ꯂꯥꯏꯁ꯭ꯔꯝ ꯁꯥꯃꯨ, ꯍꯧꯖꯤꯛ ꯐꯥꯎꯕ ꯂꯦꯡꯕꯤꯔꯛꯇ꯭ꯔꯤ꯫ ꯄꯨꯝꯅꯃꯛꯄꯨ ꯏꯀꯣꯛꯅꯧꯅ ꯈꯨꯔꯨꯝꯖꯔꯒ, ꯉꯁꯤꯒꯤ ꯇꯤꯟꯕꯤꯔꯤꯕ ꯊꯧꯔꯝ ꯑꯁꯤꯕꯨ ꯃꯄꯨꯡ ꯐꯥꯍꯟꯕꯤꯔꯤꯕ ꯑꯍꯜ ꯂꯃꯟ, ꯏꯄꯥ ꯏꯄꯜ, ꯏꯃꯥ ꯏꯕꯦꯜ, ꯏꯆꯤꯜ ꯏꯅꯥꯎ ꯄꯨꯝꯅꯃꯛꯄꯨꯁꯨ ꯏꯀꯣꯛꯅꯧꯅ ꯈꯨꯔꯨꯝꯖꯔꯤ꯫ ꯉꯔꯥꯡ ꯑꯩꯍꯥꯛꯅ ꯂꯨꯈ꯭ꯔꯕ ꯃꯤꯇꯩꯒꯤ ꯑꯗꯨꯒꯨꯝꯂꯕ ꯍꯣꯂꯤꯕꯨ ꯁꯥꯀꯣꯛ ꯊꯤꯔꯦꯟ꯫ ꯂꯥꯏꯔꯤꯛ ꯑꯁꯤ ꯂꯥꯏꯅꯤꯡꯍꯟ ꯈꯨꯟꯗ꯭ꯔꯩꯅ ꯈꯣꯝꯖꯤꯟꯕꯤꯔꯝꯕ ꯑꯊꯣꯏꯕ ꯂꯥꯏꯅꯤꯡꯍꯟꯒꯤ ꯌꯥꯊꯪꯗꯒꯤ ꯑꯍꯜ ꯏꯕꯨꯡꯉꯣꯅ ꯈꯣꯝꯖꯤꯟꯕꯤꯔꯝꯕꯅꯤ꯫ ꯂꯥꯏꯔꯤꯛ ꯑꯁꯤ ꯏꯆꯥ ꯏꯕꯨꯡꯉꯣ ꯆꯟꯗ꯭ꯔꯃꯅꯤꯅ The Classical Holy Book of Meiteis oblique Manipuri, ꯍꯧꯖꯤꯛ ꯃꯤꯇꯩꯕꯨ ꯃꯅꯤꯄꯨꯔꯤ ꯍꯥꯏꯅ ꯑꯣꯟꯊꯣꯛꯄꯤꯈꯤꯕꯅꯤꯅ ꯃꯅꯤꯄꯨꯔꯤ ꯍꯥꯏꯗꯕ ꯌꯥꯗ꯭ꯔꯦ꯫ ꯑꯗꯨꯒ The Origin and Development of the Early Indian Script, ꯁꯤꯗ ꯏꯔꯤꯕ ꯃꯌꯦꯛ ꯑꯁꯦ, ꯁꯤꯗ ꯑꯉꯧꯕꯒꯤ ꯁꯔꯨꯛꯁꯦ, ꯁꯤ ꯌꯦꯜꯍꯧ ꯃꯌꯦꯛꯅꯤ꯫ ꯌꯦꯜꯍꯧ ꯃꯌꯦꯛ ꯑꯁꯤꯅ ꯂꯣꯏꯅꯃꯛ ꯏꯕꯤꯔꯝꯃꯤ꯫ ꯑꯗꯨꯒ ꯍꯥꯏꯔꯤꯕ ꯂꯥꯏꯔꯤꯛ ꯑꯁꯤꯗ ꯃꯤꯔꯣꯟ ꯃꯆꯦꯠ ꯑꯃ ꯌꯥꯎꯗꯦ꯫ ꯑꯉꯛꯄꯅꯤ, ꯃꯤꯇꯩ ꯏꯄꯥ ꯏꯄꯨꯒꯤ ꯃꯆꯥꯎꯈꯠ, ꯑꯗꯨꯒꯨꯝꯂꯕ ꯃꯆꯥꯎꯈꯠ ꯑꯗꯣ ꯃꯤꯇꯩꯒꯤ ꯑꯊꯣꯏꯕꯁꯤꯡ ꯑꯁꯤꯅ ꯏꯗꯅ ꯊꯝꯕꯤꯔꯝꯕ ꯑꯗꯨꯒꯨꯝꯕ ꯄꯨꯌꯥꯁꯤꯡ ꯑꯗꯣ ꯃꯇꯝ ꯑꯃꯒꯤ ꯅꯤꯡꯊꯧ ꯄꯥꯝꯍꯩꯕꯒꯤ ꯃꯇꯝꯗ ꯇꯝꯊꯤꯕ ꯅꯣꯡꯂꯩ ꯅꯨꯡꯁꯤꯠ, ꯇꯧꯍꯩꯗꯕ ꯃꯤꯑꯣꯏꯕꯒꯤ ꯂꯤꯆꯠꯇ ꯆꯠꯍꯩꯗꯕ ꯂꯤꯆꯠ ꯑꯃꯈꯛ ꯆꯠꯈꯤꯗꯅ ꯏꯅꯤꯡꯊꯧ ꯄꯥꯝꯍꯩꯕꯒꯤ ꯍꯥꯛꯇꯛꯇ ꯍꯥꯏꯔꯤꯕ ꯌꯦꯜꯍꯧ ꯃꯌꯦꯛ ꯑꯁꯤꯅ ꯏꯕ ꯄꯨꯌꯥ ꯄꯨꯝꯅꯃꯛ ꯇꯨꯝꯅ ꯎꯠ ꯑꯣꯟꯈ꯭ꯔꯕꯅꯤ꯫ ꯑꯗꯨꯒꯤ ꯃꯇꯨꯡꯗ ꯂꯥꯏꯔꯤꯛ ꯑꯁꯤ ꯑꯊꯣꯏꯕ ꯂꯥꯏꯅꯤꯡꯍꯜ ꯑꯃꯅ ꯇꯥꯛꯄꯤꯔꯝꯕꯗꯒꯤ, ꯂꯥꯏꯅꯤꯡꯍꯜ ꯏꯕꯨꯡꯉꯣ ꯐꯨꯟꯗ꯭ꯔꯩꯅ ꯈꯣꯝꯖꯤꯟꯗꯅ ꯊꯝꯕꯤꯔꯝꯕꯗꯒꯤ ꯉꯁꯤꯗꯤ ꯏꯕꯨꯡꯉꯣ ꯆꯟꯗ꯭ꯔꯃꯅꯤꯅ The Classical Holy Book of the Meiteis ꯍꯥꯏꯗꯅ ꯃꯍꯥꯛꯅ 2014ꯗ ꯅꯦꯄꯥꯜꯒꯤ ꯀꯠꯃꯥꯟꯗꯣꯗ ꯑꯒ꯭ꯔꯋꯥꯜ ꯙꯔꯃ ꯁꯚꯥꯒꯤ ꯍꯦꯗ ꯄꯟꯗꯤꯠ ꯑꯗꯨꯒꯨꯝꯂꯕ ꯑꯣꯖꯥ ꯏꯕꯨꯡꯉꯣ ꯑꯗꯨꯅ ꯂꯥꯏꯔꯤꯛ ꯑꯁꯦ ꯔꯤꯂꯤꯁ ꯇꯧꯕꯤꯕꯅꯤ꯫ ꯍꯥꯏꯔꯤꯕ ꯂꯥꯏꯔꯤꯛ ꯑꯁꯤ ꯃꯇꯝ ꯀꯨꯏꯅ ꯌꯦꯜꯍꯧ ꯃꯌꯦꯛꯇ ꯏꯔꯒ ꯂꯩꯔꯒ ꯃꯤꯇꯩꯂꯣꯟꯗ ꯏꯔꯝꯕ ꯄꯨꯌꯥꯁꯤꯡꯒꯤ ꯃꯅꯨꯡꯗ ꯑꯊꯣꯏꯕꯅꯤ꯫ ꯑꯁꯤꯒꯨꯝꯂꯕ ꯑꯊꯣꯏꯕ ꯂꯥꯏꯔꯤꯛ ꯑꯁꯤꯒꯤ ꯏꯍꯥꯟ ꯍꯥꯟꯕ ꯇꯥꯡꯀꯛꯇ ꯑꯁꯨꯝꯅ ꯍꯥꯏꯔꯤ: ꯇꯦꯡꯕꯥꯟꯕꯒꯤ ꯄꯥꯎꯈꯨꯝꯗꯤ ꯇꯥꯏꯕꯪ ꯆꯥꯅ ꯐꯪꯈꯤꯗꯦ, ꯄꯨꯛꯅꯨꯡ ꯇꯤꯜꯂꯤ ꯃꯔꯨꯞꯅ ꯇꯥꯏꯕꯪ ꯃꯥꯂꯪ ꯄꯨꯈꯤꯗꯦ꯫ ꯄꯪꯕ ꯇꯥꯏꯕꯪ ꯃꯔꯨꯞꯇꯤ ꯏꯄꯨꯔꯣꯏꯒꯤ ꯃꯃꯤꯅꯤ, ꯃꯤꯈꯩꯔꯣꯟꯕꯨ ꯐꯪꯗꯨꯅ ꯀꯨꯝꯍꯩ ꯎꯖꯈꯤꯕꯅꯤ꯫ ꯑꯃꯝꯕꯅꯤ ꯈꯪꯈꯤꯗꯦ, ꯑꯉꯥꯟꯕꯅꯤ ꯈꯪꯈꯤꯗꯦ, ꯑꯄꯥꯟꯕꯒꯤ ꯃꯔꯨꯞꯁꯨ ꯇꯔꯪ ꯊꯛꯇ ꯂꯩꯔꯝꯗꯦ꯫ ꯃꯩ ꯏꯁꯤꯡ ꯅꯨꯡꯁꯤꯠꯀ ꯊꯛꯀ ꯈꯥꯒ ꯃꯉꯥꯅꯤ, ꯑꯣꯏꯗ꯭ꯔꯤꯉꯩꯒꯤ ꯃꯃꯥꯡꯗ ꯂꯩꯔꯝꯗꯕꯃꯛꯇꯅꯤ꯫ ꯏꯄꯨꯔꯣꯏꯒꯤ ꯄꯨꯛꯅꯤꯡꯅ ꯊꯧꯂꯝ ꯃꯑꯣꯡ ꯐꯨꯗꯣꯛꯈꯤ꯫ ꯊꯧꯔꯝ ꯃꯑꯣꯡ ꯂꯦꯞꯇꯨꯅ ꯑꯍꯟ ꯃꯉꯥ ꯆꯣꯡꯊꯣꯛꯈꯤ꯫ ꯑꯍꯟ ꯃꯉꯥ ꯄꯨꯂꯞꯅ ꯆꯤꯂꯣꯛꯅꯅ ꯂꯩꯅꯈꯤ꯫ ꯏꯄꯨꯔꯣꯏꯅ ꯍꯔꯥꯎꯅ ꯈꯦꯡꯅ ꯈꯦꯡꯅ ꯈꯧꯁꯥꯈꯤ꯫ ꯏꯄꯨꯔꯣꯏꯒꯤ ꯌꯥꯊꯪꯅ ꯑꯍꯟ ꯃꯑꯣꯡ ꯍꯣꯡꯈꯔꯦ꯫ ꯑꯇꯤꯉꯥꯅ ꯆꯤꯡꯗꯨꯅ ꯃꯈꯜ ꯃꯉꯥ ꯑꯣꯏꯈꯔꯦ꯫ ꯅꯨꯡꯁꯤꯠ ꯅꯣꯡꯂꯩ ꯁꯤꯠꯈꯔꯦ, ꯇꯔꯪ ꯅꯨꯡꯗꯣꯟ ꯁꯤꯟꯗꯨꯅ꯫ ꯏꯁꯤꯡ ꯂꯥꯏꯖ ꯏꯁꯤꯡ ꯆꯣꯡꯊꯣꯛꯂꯦ, ꯅꯨꯡꯁꯤꯠ ꯅꯣꯡꯂꯩ ꯏꯟꯗꯨꯅ꯫ ꯏꯁꯤꯡ ꯅꯨꯡꯁꯤꯠ ꯆꯥꯏꯅꯔꯦ, ꯀꯥꯝꯕꯤ ꯃꯩꯕꯨ ꯐꯥꯎꯔꯛꯂꯦ꯫ ꯃꯔꯤꯃꯛꯀꯤ ꯊꯧꯔꯝꯅ ꯃꯥꯂꯦꯝ ꯂꯩꯁꯥ ꯆꯣꯡꯊꯣꯛꯂꯦ꯫ ꯇꯦꯡꯅ ꯄꯥꯟꯕ ꯃꯔꯝꯅ ꯇꯦꯡꯕꯥꯟꯕꯅꯤ ꯈꯪꯅꯔꯦ꯫ ꯏꯄꯨꯔꯣꯏꯅ ꯌꯥꯏꯐꯔꯦ, ꯌꯥꯏꯐ ꯃꯁꯛ ꯑꯣꯏꯈꯔꯦ꯫ ꯍꯧꯔꯛꯄꯒꯤ ꯋꯥꯔꯤꯅꯤ, ꯊꯨꯡꯈ꯭ꯔꯕ ꯏꯆꯦꯅꯤ, ꯃꯊꯪꯁꯤꯠꯅ ꯇꯥꯔꯒ ꯂꯪꯖꯈꯤꯕꯤ ꯀꯣꯛꯀꯅꯤ꯫ ꯀꯌꯥ ꯐꯖꯈ꯭ꯔꯕ! ꯍꯥꯏꯔꯤꯕ ꯑꯍꯥꯟꯕꯒꯤ ꯇꯥꯡꯀꯛ ꯑꯁꯤ ꯃꯅꯨꯡ ꯊꯤꯟꯅ ꯈꯪꯉꯕ ꯃꯤꯑꯣꯏꯁꯤꯡ ꯑꯗꯣ ꯂꯛꯅꯕ ꯈꯤꯕꯤ ꯀꯣꯛꯀꯅꯤ ꯍꯥꯏ꯫ ꯑꯁꯤꯒꯨꯝꯕ ꯃꯃꯜ ꯌꯥꯝꯈ꯭ꯔꯕ ꯂꯥꯏꯔꯤꯛ ꯑꯁꯦ ꯑꯍꯜ ꯏꯕꯨꯡꯉꯣꯅ ꯑꯊꯣꯏꯕ ꯂꯥꯏꯅꯤꯡꯍꯟꯗꯒꯤ ꯋꯥꯔꯤ ꯂꯤꯈꯨꯟ ꯐꯪꯖꯗꯨꯅ ꯑꯍꯜ ꯏꯕꯨꯡꯉꯣꯅ ꯀꯝꯄꯥꯏꯜ ꯇꯧꯕꯤꯔꯝꯕ, ꯈꯣꯝꯖꯤꯟꯕꯤꯔꯝꯕ ꯑꯗꯨꯒꯨꯝꯕ ꯂꯥꯏꯔꯤꯛꯅꯤ꯫ ꯂꯥꯏꯔꯤꯛ ꯑꯁꯤ ꯇꯥꯡꯀꯛ 15ꯅꯤ꯫ ꯇꯥꯡꯀꯛ 15 ꯑꯁꯤꯒꯤ ꯃꯅꯨꯡꯗ ꯇꯥꯡꯀꯛ ꯅꯤꯄꯥꯟꯗꯅ ꯅꯨꯃꯤꯠ ꯆꯌꯣꯜ ꯇꯔꯦꯠ ꯄꯣꯛꯄꯒꯤ ꯋꯥꯔꯤ, ꯑꯗꯨꯒ ꯇꯥꯡꯀꯛ 12ꯗꯅ ꯁꯣꯔꯥꯔꯦꯟꯅ ꯃꯄꯥꯔꯤ ꯑꯍꯟꯒꯤ ꯃꯇꯤꯛ ꯑꯁꯦ ꯐꯣꯡꯗꯣꯛꯏ꯫ ꯑꯁꯤꯒꯨꯝꯂꯕ ꯑꯊꯣꯏꯕ ꯂꯥꯏꯔꯤꯛ ꯑꯁꯦ ꯑꯩꯈꯣꯏꯒꯤ ꯑꯣꯏꯅ ꯂꯥꯏꯅꯤꯡꯍꯟ ꯏꯕꯨꯡꯉꯣꯅ ꯈꯣꯝꯖꯤꯜꯂꯒ ꯊꯝꯕꯤꯔꯝꯕ ꯑꯁꯦ ꯑꯩꯈꯣꯏ ꯃꯤꯇꯩ ꯑꯣꯏꯅ ꯄꯣꯛꯂꯨꯕꯒꯤ ꯃꯍꯩ ꯐꯪꯂꯕꯅꯤ ꯍꯥꯏꯖꯅꯤꯡꯏ꯫ ꯑꯗꯨꯅ ꯃꯇꯥꯡ 12ꯁꯨꯕ ꯑꯁꯤꯗ ꯑꯩꯅ ꯌꯥꯝꯅ ꯇꯦꯟꯇꯛꯄ ꯃꯑꯣꯡꯗ ꯃꯔꯨꯑꯣꯏꯕ ꯄꯔꯦꯡ ꯈꯔꯗꯪ ꯇꯔꯥꯗ ꯊꯝꯖꯒꯦ꯫ ꯇꯦꯡꯕꯥꯟ ꯃꯄꯨ ꯏꯄꯨꯔꯣꯏ ꯑꯄꯣꯛꯄꯒꯤ ꯀꯨꯝꯍꯩ ꯑꯁꯤ ꯑꯉꯛꯄꯅꯤ꯫ ꯃꯍꯥꯛꯀꯤ ꯌꯦꯠꯀꯤ ꯂꯝꯕꯤ ꯊꯥꯔꯒ ꯑꯣꯏꯈꯤꯕ ꯁꯣꯔꯥꯔꯦꯟ, ꯑꯣꯏꯒꯤ ꯂꯝꯕꯤ ꯊꯥꯔꯒ ꯑꯣꯏꯈꯤꯕ ꯂꯩꯃꯔꯦꯟ, ꯁꯣꯔꯥꯔꯦꯟ ꯂꯩꯃꯔꯦꯟ ꯑꯅꯤ ꯑꯁꯤꯒꯤ ꯃꯄꯥꯟꯗꯒꯤ ꯇꯥꯏꯕꯪ ꯀꯨꯝꯍꯩ ꯑꯁꯤ ꯑꯣꯏꯔꯛꯈꯤꯕꯅꯤ꯫ ꯑꯗꯨꯒꯨꯝꯂꯕ ꯇꯥꯏꯕꯪ ꯀꯨꯝꯍꯩ ꯑꯣꯏꯔꯛꯏꯕ ꯈꯣꯏꯍꯤꯡ ꯁꯅꯥ ꯄꯤꯕꯥꯔꯦꯜ ꯑꯁꯦ ꯃꯁꯤꯅ ꯇꯔꯪ ꯅꯣꯡꯈꯣꯡ ꯀꯣꯏꯔꯨꯔꯒ ꯍꯜꯂꯛꯄ ꯃꯇꯝꯗ ꯃꯅꯥꯎ ꯏꯕꯨꯡꯉꯣꯅ ꯐꯝꯕꯥꯜ ꯇꯣꯡꯉꯝꯕ ꯑꯗꯨꯗ ꯃꯍꯥꯛꯅ, "ꯑꯦ, ꯏꯄꯥ ꯏꯕꯨꯡꯉꯣ, ꯏꯄꯥꯅ ꯂꯥꯏꯅꯤ ꯍꯥꯏꯔꯒ ꯑꯣꯏꯗꯕ ꯉꯥꯡꯕꯗꯤ ꯑꯩ ꯃꯁꯛ ꯈꯪꯍꯜꯂꯒꯦ" ꯍꯥꯏꯗꯅ ꯑꯣꯟꯁꯤꯟ ꯇꯨꯊꯣꯛꯄꯅ ꯃꯍꯥꯛꯅ ꯁꯥꯎꯗꯅ ꯃꯥꯅ ꯁꯦꯝꯈꯤꯕ ꯄꯨꯝꯅꯃꯛ ꯑꯣꯏꯕꯅꯤꯅ, ꯃꯍꯥꯛꯅ ꯅꯤꯡꯁꯥ ꯄꯨꯝꯅ ꯆꯤꯡꯁꯤꯜꯂꯛꯄ ꯃꯇꯝꯗ ꯅꯨꯃꯤꯠ ꯊꯥ ꯊꯥꯕꯤ ꯊꯥꯕꯨꯡ ꯄꯨꯝꯅꯃꯛꯁꯤ ꯄꯨꯝꯃꯝ ꯃꯝꯈꯤꯕ꯫ ꯑꯗꯨꯗꯒꯤ ꯁꯣꯔꯥꯔꯦꯟꯅ, "ꯑꯦ, ꯏꯆꯥꯁꯦ ꯁꯥꯎꯔꯦ, ꯑꯩ ꯊꯦꯝꯃꯒꯦ ꯍꯥꯏꯅ ꯍꯟꯅ ꯍꯟꯅ ꯊꯦꯝꯃꯛꯄꯗ ꯌꯥꯈꯤꯗꯕꯗꯒꯤ ꯃꯊꯪ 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 ꯊꯦꯝꯕ ꯌꯥꯗꯦ꯫ ꯏꯕꯨꯡꯉꯣ, ꯅꯅꯥꯎꯅ ꯐꯪꯉꯤꯕ ꯐꯝꯕꯥꯜ ꯑꯁꯤꯗꯤ ꯁꯨꯞꯅꯒꯤ ꯑꯃꯠꯇꯅꯤ꯫ ꯏꯆꯥꯒꯤꯗꯤ ꯐꯝꯕꯥꯜ ꯂꯈꯥ ꯂꯤꯁꯤꯡ ꯂꯩꯔꯤ ꯍꯥꯏꯗꯅ ꯌꯥꯝꯅ ꯇꯣꯏꯅ ꯊꯦꯝꯃꯛꯏ꯫ ꯏꯕꯨꯡꯉꯣ, ꯅꯪ ꯁꯥꯎꯒꯅꯨ, ꯅꯆꯤꯟ ꯅꯅꯥꯎ ꯑꯅꯤꯅꯅꯦ ꯈꯥꯒꯤ ꯂꯩꯕꯥꯛ ꯑꯁꯦ ꯉꯥꯛꯍꯧ꯫ ꯅꯅꯥꯎ ꯏꯕꯨꯡꯉꯣꯅ ꯄꯊꯥꯞ ꯀꯥꯏꯈꯤꯕꯁꯨ ꯂꯩꯇꯦ꯫ ꯏꯄꯥꯒꯤ ꯌꯥꯊꯪ ꯃꯇꯨꯡ ꯏꯟꯅ ꯃꯍꯥꯛꯅ ꯏꯄꯥꯕꯨꯡꯒꯤ ꯐꯝꯕꯥꯜ ꯑꯁꯦ ꯇꯔꯦꯠꯂꯛ ꯀꯣꯏꯔꯒ ꯄꯟꯊꯧ ꯐꯝꯕꯥꯜ ꯁꯤꯟꯅꯔꯣ ꯍꯥꯏꯔꯕ ꯑꯗꯨꯗꯗꯤ ꯄꯊꯥꯞꯀꯤ ꯃꯇꯨꯡ ꯏꯟꯅ ꯏꯄꯥꯒꯤ ꯐꯝꯕꯥꯜ ꯑꯁꯦ ꯇꯔꯪ ꯅꯨꯡꯈꯣꯡ ꯃꯈꯣꯡꯅꯤ ꯍꯥꯏꯕꯁꯤ ꯃꯥꯅ ꯈꯪꯈꯤꯕꯅ ꯃꯔꯝ ꯑꯣꯏꯗꯨꯅ ꯏꯄꯥꯅꯅꯦ ꯃꯉꯣꯟꯗ ꯁꯨꯞꯅꯒꯤ ꯐꯝꯕꯥꯜ ꯁꯤꯃꯈꯛ ꯁꯤꯟꯅꯈꯤꯕꯅꯤ꯫ ꯏꯆꯥꯒꯤꯗꯤ ꯐꯝꯕꯥꯜ ꯂꯈꯥ ꯂꯤꯁꯤꯡꯅꯦ꯫ ꯑꯗꯨꯅ ꯉꯁꯤ ꯍꯥꯏꯕ ꯅꯨꯃꯤꯠ ꯑꯁꯤꯗ ꯅꯪꯒꯤ ꯅꯃꯤꯡ ꯊꯣꯜꯂꯒꯦ, ꯅꯪꯒꯤ ꯅꯇꯤꯛ ꯅꯌꯥꯏ ꯍꯥꯏꯔꯒꯦ, ꯇꯥꯔꯣ ꯍꯥꯏꯗꯅ ꯁꯣꯅꯥꯔꯦꯅ ꯃꯄꯥꯔꯤ ꯑꯍꯟꯕꯨ ꯊꯦꯝꯂꯛꯄ꯫ ꯏꯕꯨꯡꯉꯣꯗꯤ ꯂꯥꯏꯅꯤꯡꯊꯧ ꯌꯥꯏꯕꯤ ꯀꯣꯟꯒꯤ ꯃꯄꯨꯊꯧ ꯀꯌꯥꯠ ꯀꯪꯂꯦꯟ ꯁꯥꯊꯧꯕ ꯂꯩꯔꯛ ꯀꯣꯟꯁꯥꯡ ꯁꯤꯜꯂꯤꯕ ꯌꯦꯟꯅ ꯁꯔꯣꯏ ꯂꯂꯣꯏꯕ ꯈꯣꯡꯕꯥꯟꯗ ꯂꯅꯥꯕ ꯄꯥꯔꯤ ꯑꯍꯟ ꯑꯗꯨꯝ ꯁꯥꯎꯕꯗꯨ ꯍꯟꯗꯦ, ꯁꯥꯎꯔꯤ꯫ ꯅꯨꯡꯗꯣꯜ ꯊꯪꯅ ꯄꯜꯂꯣꯏꯕ ꯁꯅꯥꯖꯤꯡꯅ ꯅꯥꯎꯀꯣꯟꯕ ꯂꯥꯛꯈꯤꯕꯅ ꯎꯗꯕ ꯅꯪꯉꯝꯗꯅ ꯂꯩꯇꯕ ꯆꯥꯎꯕ ꯄꯤꯛꯄꯅ ꯅꯤꯡꯅꯤ ꯁꯤꯟꯅ ꯊꯨꯡꯅ ꯂꯩꯕꯅꯤ꯫ ꯏꯄꯨꯔꯣꯏꯅꯤ ꯈꯪꯒꯅꯤ, ꯇꯥꯍꯣꯏꯔꯣꯏꯅꯤ ꯍꯥꯏꯒꯅꯤ꯫ ꯃꯩ ꯇꯔꯪ, ꯏꯁꯤꯡ ꯇꯔꯪ, ꯑꯇꯤꯉꯥ ꯅꯨꯡꯁꯤꯠ ꯇꯔꯪ, ꯃꯥꯂꯦꯝ ꯂꯩꯗ ꯈꯧꯁꯥꯕ ꯌꯦꯛꯅ ꯁꯔꯣꯏ ꯂꯂꯣꯏꯕ ꯇꯣꯛꯅ ꯂꯩꯕ ꯇꯣꯉꯥꯟꯕ ꯇꯤꯟꯅ ꯂꯩꯕ ꯑꯇꯤꯟꯕ ꯇꯥꯏꯕꯪ ꯅꯨꯡꯗ ꯂꯩꯕꯅꯦ꯫ ꯊꯋꯥꯏ ꯍꯥꯏꯅ ꯀꯧꯕꯅꯦ ꯄꯥꯔꯤ ꯑꯍꯟ꯫ ꯁꯥꯎꯕ ꯐꯠꯇ꯭ꯔꯤꯁꯤꯕꯨ꯫ ꯇꯝꯖꯥꯎ ꯀꯪꯂꯦꯟ ꯁꯥꯊꯧꯕ ꯌꯦꯅꯧ ꯆꯨꯞꯂꯤ ꯄꯥꯏꯔꯤꯕ ꯆꯩꯕꯤ ꯅꯧꯔꯦꯟ ꯍꯣꯜꯂꯤꯕ ꯌꯥꯡꯁꯨ ꯁꯒꯣꯜ ꯊꯧꯔꯤꯕ ꯁꯖꯤꯛ ꯊꯕꯥ ꯑꯣꯏꯔꯤꯕ ꯑꯃꯝ ꯑꯉꯥꯟ ꯈꯥꯏꯔꯤꯕ ꯍꯨꯝꯅ ꯅꯤꯡꯅ ꯅꯋꯣꯡꯅꯦ ꯇꯥꯏꯕꯪ ꯃꯧꯁꯤꯡ ꯃꯩꯔꯥꯅꯦ ꯄꯥꯔꯤ ꯑꯍꯟ꯫ ꯐꯠꯇꯦ ꯁꯥꯎꯕ꯫ ꯄꯨꯟꯁꯦꯡ ꯁꯅꯥ ꯄꯤꯕꯥꯔꯦꯟ ꯁꯅꯥ ꯃꯍꯤ ꯉꯧꯕꯔꯦꯟ ꯈꯣꯏꯍꯤꯡ ꯁꯅꯥ ꯂꯥꯏꯖꯔꯦꯟ ꯁꯅꯥ ꯊꯝꯕꯥꯜ ꯃꯍꯤꯔꯦꯟ ꯁꯟꯗꯣꯡꯒꯤꯗꯤ ꯃꯔꯤꯕ ꯐꯨꯡꯒꯥꯒꯤꯗꯤ ꯂꯩꯔꯨꯕ ꯄꯥꯔꯤ ꯑꯍꯟ꯫ ꯁꯥꯎꯕ ꯍꯟꯗꯦ꯫ ꯊꯣꯡꯖꯤꯟꯗꯕꯨ ꯂꯩꯕꯅꯤ, ꯊꯣꯉꯥꯡ ꯂꯩꯕꯨ ꯀꯧꯕꯅꯤ, ꯆꯥꯏꯖꯨꯟ ꯇꯥꯕꯪ ꯇꯥꯕꯅꯤ, ꯇꯔꯪ ꯅꯨꯡꯗꯣꯟ ꯐꯥꯎꯕꯅꯤ, ꯆꯟꯗꯪꯈꯥꯗ ꯈꯧꯁꯥꯕ ꯀꯩꯗ ꯂꯩꯕ ꯀꯩꯔꯨꯝꯕ ꯂꯃꯛꯇꯗꯤ ꯂꯃꯥꯕ ꯂꯝꯁꯦꯡꯕꯕꯨ ꯑꯣꯏꯔꯤꯕ ꯄꯥꯔꯤ ꯍꯟ꯫ ꯍꯟꯗꯤ ꯁꯥꯎꯕ, ꯑꯗꯨꯝ ꯁꯥꯎꯕ꯫ ꯅꯨꯡꯗꯣꯜ ꯊꯪꯅ ꯄꯜꯂꯣꯏꯕ ꯁꯅꯥꯖꯤꯡꯅ ꯅꯥꯎꯀꯣꯟꯕ, ꯏꯄꯥꯛ ꯊꯛꯇ ꯄꯨꯔꯦꯟꯕ ꯏꯊꯩ ꯑꯍꯟ ꯃꯔꯦꯡꯕ, ꯌꯧꯅꯤꯡꯕꯗ ꯌꯧꯕꯅꯤ, ꯆꯠꯅꯤꯡꯕꯗ ꯆꯠꯄꯅꯤ ꯄꯥꯔꯤ ꯍꯟ꯫ ꯁꯤꯁꯨ ꯁꯥꯎꯕ ꯍꯟ꯫ ꯂꯩꯕꯥꯛ ꯃꯥꯏꯕ ꯈꯨꯔꯥꯏ ꯇꯥꯡꯕ, ꯅꯤꯡꯊꯧ ꯃꯥꯏꯕ ꯆꯤꯔꯥꯏ ꯇꯥꯡꯕ, ꯃꯄꯥꯕꯨꯁꯨ ꯍꯟꯕꯅꯤ, ꯃꯄꯨꯒꯤꯁꯨ ꯃꯊꯛꯅꯤ꯫ ꯅꯇꯦꯐꯝꯗ ꯇꯦꯁꯤꯟꯕꯤꯔꯣ, ꯅꯍꯟꯐꯝꯗ ꯍꯟꯖꯤꯟꯕꯤꯔꯣ, ꯂꯥꯏꯅꯤꯡꯊꯧ ꯍꯥꯏꯗꯅ ꯁꯣꯔꯥꯔꯦꯟꯅ ꯌꯣꯛꯆꯕ ꯈꯨꯍꯤꯡ ꯁꯤꯄꯤꯕꯥꯔꯦꯟ ꯑꯗꯣ ꯏꯄꯨꯔꯣꯏ ꯑꯄꯣꯛꯄꯅꯤ꯫ ꯇꯥꯏꯕꯪꯅꯨꯡꯗ ꯂꯩꯔꯒ ꯊꯋꯥꯏ ꯑꯣꯏꯕꯅꯤ꯫ ꯃꯐꯝ ꯈꯨꯗꯤꯡꯁꯤꯗ ꯂꯩꯕ, ꯑꯣꯏꯅꯤꯡꯕꯗ ꯑꯣꯏꯔꯤꯕ, ꯑꯣꯏꯍꯟꯅꯤꯡꯕ ꯄꯨꯝꯅꯃꯛ ꯑꯁꯦ ꯃꯍꯥꯛꯅ ꯑꯣꯏꯍꯟꯕꯅꯤ꯫ ꯃꯍꯥꯛꯁꯦ ꯏꯄꯨꯔꯣꯏ ꯑꯄꯣꯛꯄꯅꯤ ꯍꯥꯏꯕꯁꯦ ꯁꯣꯔꯥꯔꯦꯟꯅ ꯍꯥꯏꯔꯕ ꯃꯇꯝꯗ, ꯃꯄꯥꯕꯨꯁꯨ ꯍꯟꯕꯅꯤ, ꯃꯄꯨꯒꯤꯁꯨ ꯃꯊꯛꯅꯤ ꯍꯥꯏꯁꯤ ꯃꯥꯒꯤ ꯃꯊꯛꯇ ꯑꯃ ꯑꯃꯨꯛ ꯂꯩꯇ꯭ꯔꯦ, ꯄꯟꯊꯧꯁꯤꯡꯕꯨ꯫ ꯃꯇꯝ ꯑꯁꯤꯗ ꯑꯣꯟꯁꯤꯟ ꯇꯨꯊꯣꯛꯄꯅ ꯃꯄꯥꯒꯤ ꯌꯥꯊꯪ ꯏꯟꯗꯅ ꯄꯟꯊꯧ ꯍꯥꯏꯅ ꯈꯨꯝꯗꯅ ꯉꯁꯤꯗꯤ ꯀꯩꯗꯧꯔꯦ? ꯃꯤꯇꯩ ꯀꯧꯕ ꯏꯔꯨꯞ ꯃꯍꯥꯛꯅ ꯃꯄꯥ ꯁꯣꯔꯥꯔꯦꯟꯒꯤ ꯃꯃꯤ ꯌꯦꯡꯉꯒ ꯁꯦꯝꯕꯤꯈꯤꯕꯗ ꯇꯥꯏꯕꯪ ꯃꯤ ꯍꯥꯏꯕꯗꯨ ꯑꯣꯏꯔꯗꯅ ꯃꯤ ꯈꯛꯂꯦ, ꯃꯤ ꯈꯔꯧꯕꯗꯒꯤ ꯈꯛꯂꯦ ꯈꯩꯔꯦ ꯍꯥꯏꯗꯅ ꯇꯥꯏꯕꯪ ꯃꯤ ꯑꯁꯦ ꯂꯥꯏꯔꯝꯂꯦꯟ ꯃꯤꯔꯝꯂꯦꯟ ꯈꯥꯏꯗꯅ ꯂꯥꯏꯔꯝꯂꯦꯟꯒ ꯃꯤꯔꯝꯂꯦꯟꯒ ꯇꯣꯉꯥꯟ ꯇꯣꯉꯥꯟꯅ ꯊꯝꯕꯤꯔꯝꯂꯕ ꯃꯇꯨꯡꯗ ꯉꯁꯤ ꯑꯣꯏꯔꯛꯂꯤꯕ ꯐꯤꯕꯝ ꯄꯨꯝꯅꯃꯛ ꯑꯁꯤ ꯃꯤꯇꯩ ꯀꯧꯕ ꯏꯔꯨꯞ ꯂꯥꯏꯒꯤ ꯃꯆꯥ ꯃꯁꯨꯁꯤꯡ ꯑꯗꯨꯅ ꯃꯤꯇꯩꯒꯤ ꯌꯨꯝ ꯂꯥꯏꯈꯟ ꯇꯥꯕ ꯀꯧꯕ ꯑꯗꯨꯒꯤ ꯃꯅꯨꯡꯗ ꯌꯨꯝꯂꯥꯏ ꯎꯃꯪ ꯂꯥꯏ ꯍꯥꯏꯗꯅ ꯂꯩꯔꯤꯕ ꯂꯥꯏ ꯄꯨꯝꯅꯃꯛ ꯑꯁꯦ ꯌꯨꯝꯂꯥꯏ ꯀꯧꯕꯁꯤꯡ ꯑꯗꯨꯒꯤ ꯂꯩꯐꯝꯁꯤꯡ ꯌꯨꯝꯖꯥꯎ ꯀꯥ ꯃꯥꯄꯜꯒꯤ ꯃꯅꯨꯡꯗ ꯈꯨꯕꯝ ꯌꯥꯗꯨꯅ ꯊꯝꯃꯤ꯫ ꯁꯟꯗꯣꯡꯒꯤꯗꯤ ꯃꯔꯤꯕ, ꯐꯨꯡꯒꯥꯒꯤꯗꯤ ꯂꯥꯏꯔꯨꯕ ꯍꯥꯏꯗꯅ ꯁꯟꯗꯣꯡꯗ ꯏꯕꯨꯡꯉꯣ ꯃꯍꯥꯛꯄꯨ ꯈꯨꯕꯝ ꯌꯥꯔꯦ ꯍꯥꯏꯔꯦꯔꯒ, ꯃꯇꯝ ꯂꯩꯕ ꯈꯤꯕꯤꯗ ꯑꯌꯨꯛ ꯅꯨꯡꯊꯤꯜ ꯅꯨꯃꯤꯗꯥꯡ ꯃꯇꯝ ꯑꯍꯨꯝꯃꯛꯇ ꯃꯥꯕꯨ ꯆꯦꯠꯅ ꯊꯥꯒꯣꯟꯖꯔꯦ ꯍꯥꯏꯔꯒ ꯃꯤꯇꯩ ꯏꯄꯥ ꯏꯄꯨꯁꯤꯡ ꯑꯗꯨꯅ ꯍꯤꯡꯉꯝꯃꯤ꯫ ꯑꯗꯨꯕꯨ ꯄꯨꯌꯥꯃꯩ ꯊꯥꯗꯣꯛꯈ꯭ꯔꯕ ꯃꯇꯨꯡꯗꯒꯤꯗꯤ ꯑꯉꯛ ꯑꯉꯛꯄ ꯁꯥꯀꯣꯛ ꯊꯤꯔꯦꯜ ꯀꯧꯕ ꯄꯨꯌꯥ ꯃꯌꯥꯝ ꯑꯃ ꯏꯁꯤꯜꯂꯛꯇꯅ ꯉꯁꯤꯗꯤ ꯁꯥꯀꯣꯛ ꯊꯤꯔꯦꯜ ꯀꯧꯕ ꯋꯥꯔꯤ ꯑꯣꯜ ꯏꯟꯗꯤꯌꯥ ꯔꯦꯗꯤꯑꯣꯗ, ꯗꯨꯔꯗꯔꯁꯟꯗ ꯂꯤꯔꯤꯕ ꯃꯌꯥꯝ ꯑꯁꯦ, ꯃꯁꯤꯒꯤ ꯃꯅꯨꯡꯗ ꯂꯥꯏꯅꯤꯡꯍꯟ ꯏꯕꯨꯡꯉꯣꯅ ꯊꯝꯕꯤꯔꯝꯕ ꯁꯥꯀꯣꯛ ꯊꯤꯔꯦꯜ ꯑꯁꯤꯅ ꯑꯊꯣꯏꯕꯅꯤ ꯍꯥꯏꯖꯅꯤ꯫ ꯃꯔꯝꯗꯤ ꯑꯣꯏꯗ꯭ꯔꯤꯉꯩꯒꯤ ꯃꯃꯥꯡꯗ ꯂꯩꯔꯝꯗꯕ ꯍꯥꯏꯕꯁꯦ ꯑꯉꯛꯄꯅꯤ꯫ ꯏꯄꯨꯔꯣꯏ ꯃꯁꯥꯃꯛꯅ ꯇꯦꯡꯕꯥꯡꯕ ꯀꯨꯝꯍꯩ ꯁꯥꯟꯅꯒꯦ ꯍꯥꯏꯗꯨꯅ ꯉꯁꯥꯏ ꯑꯍꯧꯕꯗ ꯍꯥꯏꯈꯤꯕ ꯋꯥꯐꯝ ꯑꯗꯣ ꯀꯌꯥꯗ ꯐꯖꯈ꯭ꯔꯕ꯫ ꯏꯄꯨꯔꯣꯏꯅ ꯂꯥꯏ ꯅꯤꯡꯉꯛꯄꯗ ꯑꯍꯟ ꯃꯉꯥ ꯆꯣꯡꯊꯣꯔꯛꯄꯗꯒꯤ ꯑꯍꯟ ꯃꯉꯥ ꯑꯗꯨꯅ ꯃꯩ, ꯏꯁꯤꯡ, ꯅꯨꯡꯁꯤꯠ, ꯂꯩꯄꯥꯛ, ꯑꯇꯤꯡꯉꯥ ꯑꯣꯏꯗꯅ ꯃꯩ, ꯏꯁꯤꯡ, ꯅꯨꯡꯁꯤꯠ, ꯊꯛꯀ ꯈꯥꯒ ꯃꯉꯥ ꯑꯗꯣ ꯃꯗꯨꯅ ꯇꯦꯡꯕꯥꯡꯅꯔꯦ ꯍꯥꯏꯔꯒ ꯃꯩꯒꯤ ꯑꯆꯥꯛꯄ, ꯅꯨꯡꯁꯤꯠꯀꯤ ꯂꯦꯡ ꯑꯣꯠꯄ, ꯏꯁꯤꯡꯒꯤ ꯆꯦꯟꯊꯕ, ꯑꯀꯨꯠꯄꯗ ꯆꯦꯟꯊꯕ, ꯇꯥꯏꯕꯪ ꯊꯋꯥꯏ ꯑꯣꯏꯕ, ꯅꯨꯡꯁꯤꯠꯀꯤ ꯂꯦꯡ ꯑꯣꯠꯄ, ꯅꯨꯡꯁꯤꯕ ꯃꯁꯛ ꯎꯗꯕ ꯃꯅꯝ ꯐꯥꯎꯕ ꯄꯨꯔꯒ ꯆꯠꯄ ꯉꯝꯕ ꯃꯇꯤꯛ, ꯂꯩꯕꯥꯛꯀꯤ ꯃꯌꯣꯟ ꯆꯣꯡꯗꯅ ꯍꯧꯔꯛꯏꯕ ꯄꯨꯝꯅꯃꯛꯄꯨ ꯃꯥꯒꯤ ꯃꯊꯥꯅꯨꯡꯗ ꯆꯦꯖꯦꯠ ꯇꯣꯟꯗꯨꯅ ꯇꯥꯏꯕꯪ ꯀꯨꯝꯍꯩ ꯁꯥꯟꯅꯔꯤꯕ ꯃꯥꯂꯦꯝ ꯂꯩꯃꯌꯣꯟ ꯍꯥꯏꯅ ꯉꯁꯤ ꯁꯩꯊꯥꯅꯔꯤꯕ ꯑꯇꯤꯡꯉꯥꯒꯤ ꯃꯩ, ꯏꯁꯤꯡ, ꯅꯨꯡꯁꯤꯠꯄꯨ ꯃꯁꯥꯒꯤ ꯑꯇꯤꯡꯉꯥ ꯀꯧꯕ ꯃꯄꯥꯟ ꯄꯣꯠꯂꯣꯏ ꯅꯥꯏꯗꯕ ꯑꯁꯤꯒꯤ ꯄꯤꯕꯨꯛꯅꯨꯡꯗ ꯄꯨꯂꯞ ꯀꯣꯟꯗꯨꯅ ꯂꯩꯕ ꯑꯗꯨꯒꯨꯝꯂꯕ ꯃꯇꯦꯡ ꯂꯩꯔꯕ ꯁꯥꯀꯣꯛ ꯊꯤꯔꯦꯜꯅꯤ꯫ ꯑꯁꯤꯒꯨꯝꯕ ꯁꯥꯀꯣꯛ ꯊꯤꯔꯦꯜ ꯑꯁꯦ ꯇꯥꯡꯀꯛ 15ꯅꯤ꯫ ꯇꯥꯡꯀꯛ 15 ꯑꯁꯦ ꯃꯁꯤꯒꯤ ꯅꯨꯡꯒꯤ ꯏꯆꯦꯜ ꯅꯩꯅꯕꯗꯤ ꯆꯍꯤ ꯑꯃ ꯐꯥꯎꯗꯁꯨ ꯂꯣꯏꯕ ꯉꯝꯃꯣꯏꯗꯕ ꯄꯣꯠꯅꯤ꯫ ꯑꯗꯨꯕꯨ ꯂꯥꯏꯔꯤꯛ ꯑꯁꯤꯕꯨ ꯆꯥꯎꯔꯥꯛꯄ ꯃꯁꯛ ꯇꯥꯛꯄ ꯑꯣꯏꯅ ꯅꯅꯥꯏ ꯀꯔꯤꯁꯨ ꯈꯪꯖꯗ꯭ꯔꯕ ꯑꯩꯍꯥꯛꯅ ꯄꯥꯏ 10ꯒꯤ ꯃꯐꯝꯗ ꯊꯝꯖꯕ ꯋꯥꯐꯝ ꯑꯁꯦ ꯃꯇꯥꯡ ꯑꯁꯤꯗ ꯇꯦꯟꯁꯤꯟꯖꯩ꯫